ꯗ꯭ꯔꯥꯏꯚꯔ ꯏꯆꯤꯟ ꯏꯅꯥꯎ ꯑꯩꯈꯣꯏꯕꯨ ꯅꯨꯡꯁꯤꯕꯤꯗꯅ ꯏꯄꯥ ꯃꯌꯥꯝ ꯎꯅꯕ ꯂꯥꯛꯄꯁꯦ ꯃꯄꯥ ꯑꯣꯏꯅ ꯍꯔꯥꯎꯖꯩ, ꯅꯨꯡꯁꯤꯖꯩ꯫ ꯑꯗꯨꯅ ꯁꯤꯒꯤ ꯑꯋꯥꯕꯁꯤ ꯁꯔꯀꯥꯔꯅ ꯎꯕꯤꯗꯕꯅꯤꯅ ꯑꯩꯈꯣꯏꯅ ꯉꯁꯤꯐꯥꯎ ꯃꯄꯥ ꯑꯃ ꯑꯣꯏꯕ ꯑꯩꯈꯣꯏꯅ ꯋꯥꯔꯤꯁꯦ ꯏꯆꯥꯅ ꯈꯔ ꯐꯅꯕ꯫ ꯇꯧꯕꯤꯗꯣꯏꯅꯦ, ꯇꯧꯗ꯭ꯔꯗꯤ ꯀꯩꯅꯣꯅꯦ, ꯀꯨꯀꯨ ꯍꯣꯏꯒꯤ ꯄꯄꯥ ꯍꯣꯏꯒꯤ꯫ ꯄꯥꯕꯨꯡꯁꯨ ꯒꯥꯔꯤ ꯆꯦꯟꯕ? ꯑꯩ LPG ꯒ꯭ꯌꯥꯁꯅꯤ, ꯆꯞ ꯃꯥꯟꯅꯩ, ꯑꯃꯠꯇꯅꯤ꯫ ꯑꯣ꯫ ꯑꯗꯨꯗꯤ ꯑꯩꯁꯨ ꯃꯥꯏ ꯄꯥꯛꯄ ꯑꯣꯏꯖꯒꯦ꯫ ꯑꯗꯨꯝ ꯄꯥꯎ ꯐꯥꯎꯅꯁꯦꯀꯣ꯫ ꯏꯆꯥꯅ ꯃꯥꯏ ꯄꯥꯛꯄ ꯑꯣꯏ꯫ ꯑꯇꯣꯞꯄ ꯑꯋꯥꯕꯗꯨꯁꯨ ꯑꯩꯉꯣꯟꯗ ꯑꯗꯨꯝ ꯍꯥꯏꯕꯤꯔꯛꯑꯣ꯫ ꯇꯧꯕꯤꯒꯦ꯫ ꯂꯝꯕꯤ ꯆꯠꯄꯁꯨ ꯑꯗꯨꯝ ꯀꯤꯔꯝꯃꯅꯤꯀꯣ, ꯀꯤꯕꯁꯨ꯫ ꯀꯤꯕꯗꯤ ꯊꯥꯗꯣꯛꯈ꯭ꯔꯒ ꯑꯩ ꯊꯋꯥꯏ ꯁꯤꯕ ꯈꯪꯗꯅ ꯄ꯭ꯔꯖꯥꯒꯤꯗꯃꯛꯇꯅꯦꯅ ꯑꯩꯈꯣꯏꯅ ꯆꯠꯆꯔꯤꯕ, ꯍꯣꯠꯅꯖꯔꯤꯕꯁꯦ꯫ ꯁꯤꯗꯃꯛꯇ ꯏꯆꯥꯅꯁꯨ ꯋꯥꯅ ꯂꯥꯛꯄꯤꯔꯦ꯫ ꯍꯣꯏ꯫ ꯏꯄꯥ ꯍꯣꯏ, ꯑꯩꯈꯣꯏ ꯃꯌꯥꯝ ꯂꯩꯔꯤꯕ, ꯃꯕꯨꯡ ꯃꯧꯄ꯭ꯋꯥ ꯃꯌꯥꯝ ꯂꯩꯔꯤꯕ ꯃꯌꯥꯝꯁꯤ ꯑꯋꯥꯕ ꯎꯕꯤꯔꯝꯃꯅꯤ ꯏꯆꯥꯅꯁꯨ꯫ ꯃꯐꯝꯁꯤꯗ ꯂꯩꯈꯣꯝ ꯂꯩꯅꯥꯡ ꯃꯔꯛꯁꯤꯗ ꯆꯥꯛ ꯀꯗꯥꯏꯗ ꯊꯣꯡꯒꯅꯤ, ꯀꯗꯥꯏꯗ ꯏꯁꯤꯡ ꯂꯧꯒꯅꯤ, ꯄꯤꯕꯤꯔꯤ ꯃꯌꯥꯝꯅ ꯄꯤꯕꯤꯕꯨꯗꯤ ꯄ꯭ꯔꯖꯥꯅ, ꯑꯩꯈꯣꯏ ꯌꯨꯅꯤꯌꯟꯅ꯫ ꯑꯗꯨꯒꯁꯨ ꯅꯣꯡ ꯇꯥꯔꯒꯗꯤ ꯑꯋꯥꯕ ꯄꯨꯒꯅꯤ ꯃꯌꯥꯝꯗ꯫ ꯃꯤꯅ ꯄꯤꯔꯛꯄ ꯃꯌꯥꯝ ꯌꯥꯎꯍꯧꯔꯦꯕ, ꯏꯁꯤꯡꯗꯩ ꯀꯩꯗꯩ, ꯀꯩꯁꯨ ꯋꯥꯅꯕꯅꯤ, ꯆꯦꯟꯕꯤꯔꯨꯅꯨ꯫ ꯐꯔꯦ, ꯐꯔꯦ꯫ ꯑꯗꯣ ꯍꯥꯏꯗꯣꯛꯈ꯭ꯔꯒꯦ ꯑꯣꯖꯥ ꯃꯌꯥꯝ, ꯌꯥꯝ ꯅꯨꯡꯉꯥꯏꯖꯔꯦ꯫ ꯑꯩ ꯃꯌꯥꯝꯗ ꯁꯤꯌꯔ ꯇꯧꯖꯔꯒꯦ꯫ ꯑꯩꯈꯣꯏ ꯄꯨꯜꯂꯤ, ꯑꯩꯈꯣꯏ ꯈꯨꯅꯤꯡꯊꯦꯛ ꯂꯩꯌꯦ꯫ ꯀꯩꯅꯣꯒꯤ, ꯒꯨꯂꯥꯇꯣꯟꯒꯤ꯫ ꯑꯗꯩꯗꯤ ꯅꯨꯃꯤꯠ 6ꯅꯤ ꯆꯪꯉꯛꯄ ꯈꯥꯂꯤ ꯂꯥꯛꯄ ꯃꯇꯝꯗ ꯆꯤꯡꯅꯨꯡꯁꯤꯗ ꯑꯩꯈꯣꯏꯒꯤ ꯏꯁꯤꯡ ꯐꯪꯗꯕ ꯖꯒꯥꯗꯨꯗꯩꯗ ꯑꯩꯈꯣꯏꯒꯤ ꯏꯆꯤꯜ ꯏꯅꯥꯎꯁꯤꯡꯁꯤꯅ ꯆꯔꯥ ꯍꯦꯟꯕ ꯃꯈꯩ ꯏꯁꯤꯡꯗꯣ, ꯆꯥꯛ ꯊꯣꯡꯅꯕ ꯏꯁꯤꯡꯗꯣ ꯂꯩꯇ꯭ꯔꯕꯅꯤꯅꯅꯦ, ꯆꯥꯛ ꯊꯣꯡꯐꯝꯒꯤ ꯄ꯭ꯔꯣꯕ꯭ꯂꯦꯝ ꯌꯥꯝꯅ ꯂꯩꯔꯛꯄ, ꯑꯗꯩ ꯏꯁꯤꯡꯒꯤ ꯑꯋꯥꯕ ꯃꯥꯌꯣꯛꯅꯕ, ꯑꯗꯩꯗꯤ ꯂꯝꯕꯤꯅ ꯃꯔꯝ ꯑꯣꯏꯔꯒ ꯀꯨꯀꯤꯒꯤ ꯑꯦꯔꯤꯌꯥꯁꯤꯡꯗ ꯑꯩꯈꯣꯏ ꯗ꯭ꯔꯥꯏꯚꯔꯁꯤꯡꯁꯦ ꯊꯋꯥꯏ ꯋꯥꯅ ꯑꯩꯈꯣꯏꯒꯤ ꯄꯣꯊꯥꯕꯁꯦ, ꯁꯤꯒꯨꯝꯕꯒꯤ ꯅꯨꯡꯉꯥꯏꯇꯕꯁꯤꯒꯤ ꯃꯔꯝ ꯑꯗꯨꯅ ꯑꯩꯈꯣꯏꯒꯤ ꯉꯁꯤ ꯒꯥꯔꯤꯁꯦ ꯑꯩꯈꯣꯏꯅ ꯊꯤꯡꯖꯕꯅꯦꯕ꯫ ꯁꯤꯗꯩꯗ ꯂꯝꯕꯤꯁꯦ ꯁꯦꯝꯕꯤꯗ꯭ꯔꯤꯕꯣ ꯑꯩꯈꯣꯏ ꯒꯥꯔꯤꯁꯤꯒꯤ ꯂꯝꯕꯤꯁꯤꯗꯩꯗ ꯑꯩꯈꯣꯏ ꯒꯥꯔꯤ ꯊꯥꯗꯣꯛꯆꯔꯦ꯫ ꯂꯝꯕꯤꯁꯦ ꯑꯊꯨꯕ ꯃꯇꯝꯗ ꯃꯔꯤ ꯂꯩꯅꯕꯁꯤꯡꯅ ꯃꯤꯠꯌꯦꯡ ꯆꯪꯕꯤꯅꯕ, ꯗ꯭ꯔꯥꯏꯚꯔꯁꯤꯡꯕꯨ ꯑꯩꯈꯣꯏꯒꯤ ꯃꯍꯧꯁꯥꯒꯤ ꯑꯗꯨꯃꯥꯏꯅ ꯅꯨꯡꯉꯥꯏꯅ ꯆꯠꯍꯟꯅꯕ ꯑꯗꯨꯃꯥꯏꯅ ꯍꯣꯠꯅꯕꯤꯌꯨ꯫ ꯁꯤꯗꯩꯗ ꯃꯅꯤꯄꯨꯔꯒꯤ ꯂꯩꯔꯤꯕ ꯑꯩꯈꯣꯏꯒꯤ ꯃꯇꯤꯛ ꯆꯥꯔꯕ ꯐꯝꯅꯥꯏꯔꯕ ꯑꯩꯈꯣꯏꯒꯤ MLAꯁꯤꯡ, ꯑꯗꯒꯤ ꯂꯩꯔꯤꯕ ꯂꯝꯕꯤꯁꯤꯕꯨ ꯁꯦꯝꯕꯤꯔꯤꯕ ꯑꯩꯈꯣꯏꯒꯤ ꯀꯝꯄꯦꯅꯤꯁꯤꯡ, ꯁꯤꯁꯤꯅꯁꯨ ꯗ꯭ꯔꯥꯏꯚꯔꯁꯤꯡꯒꯤ ꯑꯋꯥꯕꯁꯤ ꯎꯕꯤꯗꯨꯅ ꯑꯊꯨꯕ ꯃꯇꯝꯗ ꯂꯝꯕꯤꯁꯦ ꯈꯔ ꯊꯨꯅ ꯁꯦꯝꯕꯤꯕ ꯍꯥꯏꯇꯥꯔꯦ꯫ ꯑꯗꯩꯗꯤ ꯍꯧꯖꯤꯛ ꯍꯥꯏꯔꯤꯕ ꯂꯝꯕꯤꯁꯦ ꯄꯨꯔꯥ ꯐꯨꯜ ꯁꯦꯝꯕꯤꯌꯨ ꯍꯥꯏꯕ ꯅꯠꯇꯦ, ꯑꯣꯡꯂꯤ ꯑꯩꯈꯣꯏꯒꯤ ꯖꯒꯥ ꯑꯍꯨꯝ ꯈꯛꯇꯅꯦꯕ ꯍꯧꯖꯤꯛ ꯌꯥꯝꯅ ꯅꯨꯡꯉꯥꯏꯇ꯭ꯔꯤꯁꯦ, ꯒꯥꯔꯤ ꯗ꯭ꯔꯥꯏꯚꯔꯁꯤꯡꯁꯤꯅ ꯋꯥꯔꯤꯁꯦ꯫ ꯃꯐꯝꯁꯦ ꯂꯥꯟꯅꯕ ꯍꯣꯠꯅꯕꯗ ꯑꯗꯨꯝ ꯃꯌꯥꯝꯅ ꯅ꯭ꯌꯨꯁꯇꯁꯨ ꯎꯅꯔꯦ, ꯄꯣꯛꯂꯦꯟꯅ ꯏꯟꯕꯐꯥꯎ ꯆꯠꯄ ꯉꯝꯗꯕ ꯍꯥꯏꯇꯥꯔꯦ ꯒꯥꯔꯤꯁꯤꯡꯁꯦ꯫ ꯑꯗꯨꯅ ꯃꯔꯝ ꯑꯣꯏꯔꯒ ꯍꯥꯏꯔꯤꯕ ꯖꯒꯥꯁꯤꯗꯤ ꯑꯣꯟꯂꯤ 50 ꯃꯤꯇꯔ ꯑꯃꯨꯛ ꯈꯛꯇꯅꯦꯕ꯫ ꯑꯊꯨꯕ ꯃꯇꯝꯗ ꯁꯤ ꯁꯦꯝꯕꯤꯔꯒꯗꯤ ꯗ꯭ꯔꯥꯏꯚꯔꯁꯤꯡꯒꯤ ꯑꯋꯥꯕ ꯀꯣꯛꯀꯅꯤ ꯍꯥꯏꯔꯒ, ꯖꯒꯥꯁꯦ ꯂꯨꯡꯀꯥꯎꯒꯤ ꯖꯒꯥ, ꯑꯗꯩꯗꯤ ꯑꯦꯕꯥꯏꯔꯣ ꯃꯥꯏꯟ, ꯑꯗꯩꯗꯤ ꯀꯩꯈꯨꯟꯗꯥꯏ, ꯁꯤꯒꯤ ꯑꯍꯨꯝꯁꯤꯇꯪ, ꯁꯤꯁꯤꯇꯪ ꯑꯊꯨꯕ ꯃꯇꯝꯗ ꯃꯔꯤ ꯂꯩꯅꯕꯁꯤꯡꯅ ꯁꯦꯝꯖꯤꯟꯕꯤꯅꯕ꯫ ꯍꯧꯖꯤꯛꯇꯤ ꯈꯪꯍꯧꯔꯦꯗꯅ ꯖꯒꯥ ꯑꯍꯨꯝ ꯇꯧꯅꯕ ꯑꯦꯛꯁꯟꯗꯣ꯫ ꯑꯗꯨ ꯇꯧꯕꯤꯔꯒ ꯗ꯭ꯔꯥꯏꯚꯔ ꯃꯌꯥꯝꯒꯤ ꯑꯋꯥꯕꯁꯦ ꯀꯣꯛꯍꯟꯕꯤꯌꯣ꯫ ꯍꯣꯏ꯫ ꯑꯗꯨ ꯑꯣꯏꯔꯗꯤ ꯃꯅꯤꯄꯨꯔꯗ ꯒ꯭ꯌꯥꯁꯀꯤ ꯑꯋꯥꯕ ꯃꯥꯌꯣꯛꯅꯔꯤꯁꯦ ꯍꯧꯖꯤꯛ ꯃꯥꯌꯣꯛꯅꯔꯔꯣꯏ꯫ ꯂꯝꯕꯤꯅ ꯃꯔꯝ ꯑꯣꯏꯔꯒ ꯃꯅꯤꯄꯨꯔꯗ ꯒ꯭ꯌꯥꯁ ꯋꯥꯠꯄꯅꯤ꯫ ꯑꯗꯨꯒ ꯂꯝꯕꯤꯒꯤ ꯑꯊꯨꯕ ꯃꯇꯝꯗ ꯃꯔꯤ ꯂꯩꯅꯕꯁꯤꯡꯅ ꯈꯤꯇꯪ ꯊꯨꯅ ꯃꯤꯠꯌꯦꯡ ꯆꯪꯁꯤꯟꯕꯤꯅꯕ ꯑꯗꯣꯝ ꯃꯇꯦꯡ ꯇꯧꯕꯤꯌꯨ꯫ ꯑꯩ ꯃꯌꯥꯝ ꯑꯃꯗ ꯁꯞꯄꯣꯔꯠ ꯇꯧꯃꯤꯟꯅꯁꯦ, ꯃꯇꯦꯡ ꯄꯥꯡꯅꯕ ꯀꯟꯅ ꯇꯧꯁꯦ꯫ ꯑꯩꯁꯨ ꯑꯩ ꯑꯉꯝꯕ ꯇꯧꯕꯤꯔꯛꯀꯦ꯫ ꯑꯩꯈꯣꯏ ꯒꯚꯔꯟꯃꯦꯟꯇ ꯍꯥꯏꯕ ꯑꯣꯏꯔꯣ, ꯑꯩꯈꯣꯏ ꯁꯤ ꯂꯝꯕꯤꯗ ꯈꯤꯇꯪꯗꯁꯨ ꯑꯋꯥꯕ ꯍꯟꯊꯅꯕ ꯑꯩꯒꯤ ꯁꯥꯏꯠꯇꯒꯤ ꯇꯧꯕꯤꯔꯛꯀꯦ꯫ ꯀꯩꯁꯨ ꯋꯥꯔꯨꯅꯨ, ꯑꯩ ꯂꯩꯔꯤ꯫ ꯍꯣꯏ꯫ ꯊꯥꯒꯠꯆꯔꯤ꯫ ꯁꯨꯃꯥꯏꯅ ꯑꯩꯈꯣꯏ ꯋꯥꯔꯕ ꯇꯥꯏꯃꯤꯡꯁꯤꯗꯩꯗ ꯑꯩꯈꯣꯏ ꯏꯆꯥꯅꯨꯄꯤ ꯁꯨꯃꯥꯏꯅ ꯂꯥꯛꯄꯤꯗꯨꯅꯀꯣ, ꯑꯩꯈꯣꯏꯒꯤ ꯑꯋꯥꯕ ꯁꯤꯌꯥꯔ ꯇꯧꯕꯤꯕ, ꯁꯔꯨꯛ ꯌꯥꯕꯤꯕ, ꯍꯥꯏꯅꯤꯡꯉꯥꯏ ꯂꯩꯇꯅ ꯑꯩꯈꯣꯏ ꯗ꯭ꯔꯥꯏꯚꯔꯒꯤ ꯃꯥꯏꯀꯩꯗꯒꯤ ꯏꯆꯥꯕꯨ ꯊꯥꯒꯠꯄ ꯐꯣꯡꯗꯣꯛꯆꯔꯤ꯫ ꯍꯣꯏ, ꯑꯩꯁꯨ ꯌꯥꯝ ꯅꯨꯡꯉꯥꯏꯔꯦ ꯁꯨꯝ ꯎꯅꯕꯁꯦ꯫ ꯑꯩ ꯊꯧꯅꯥ, ꯑꯩꯅ ꯍꯥꯞꯅꯕ ꯑꯩꯅ ꯂꯥꯛꯏꯁꯦ꯫ ꯍꯣꯏ꯫ ꯊꯧꯅꯥ ꯂꯩꯅ ꯇꯧꯃꯤꯟꯅꯁꯦꯀꯣ, ꯍꯣꯏ, ꯄꯨꯟꯅ꯫ ꯍꯣꯏ, ꯍꯣꯏ꯫ ꯑꯩꯈꯣꯏꯅꯁꯨ ꯏꯃꯥ ꯂꯩꯕꯥꯛꯀꯤꯗꯃꯛꯇ꯫ ꯃꯌꯥꯝ ꯍꯧꯖꯤꯛ ꯎꯕꯤꯔꯤꯕꯁꯤ ꯌꯦꯡꯕꯤꯌꯨ, ꯒꯥꯔꯤ ꯗ꯭ꯔꯥꯏꯚꯔꯁꯤꯡꯁꯤ ꯃꯣꯏꯁꯨ ꯁ꯭ꯇ꯭ꯔꯥꯏꯛꯃꯛꯇꯤ ꯍꯥꯏꯕ ꯌꯥꯗꯦ꯫ ꯋꯥꯀꯠꯐꯝꯁꯦ ꯂꯩꯔꯛꯇꯕ, ꯇꯥꯕꯤꯔꯛꯇꯕ, ꯑꯩꯈꯣꯏ ꯌꯥꯝ ꯁꯥꯡꯕ ꯂꯝꯕꯤꯁꯨ ꯅꯠꯇꯦ, ꯑꯣꯟꯂꯤ 50 ꯃꯤꯇꯔꯒꯤ, ꯃꯤꯇꯔ 100ꯁꯨ ꯌꯧꯗꯕ, ꯃꯤꯇꯔ 50 ꯈꯛꯀꯤ ꯂꯝꯕꯤꯁꯤꯗ ꯄꯨꯊꯗꯅ ꯒꯥꯔꯤꯁꯤꯡꯁꯦ ꯑꯝꯇ ꯆꯠꯄ ꯌꯥꯗꯅ ꯂꯩꯔꯤꯁꯤꯗ ꯈꯤꯇꯪ ꯁꯔꯀꯥꯔꯅ ꯃꯤꯠꯌꯦꯡ ꯆꯪꯕꯤꯔꯦ ꯍꯥꯏꯔꯒ, ꯃꯐꯝ ꯑꯍꯨꯝꯗ, ꯍꯧꯖꯤꯛ ꯃꯐꯝ ꯑꯍꯨꯝꯗꯣ ꯀꯩ ꯀꯩꯕ ꯑꯣꯖꯥ, ꯑꯝꯇꯒ ꯍꯥꯏꯕꯤꯌꯨ꯫ ꯂꯨꯡꯀꯥꯎꯅꯦ, 11 ꯃꯥꯏꯜ, ꯅ꯭ꯌꯨ ꯀꯩꯈꯨꯟꯗꯥꯏ꯫ ꯍꯥꯏꯔꯤꯕ ꯈꯨꯜ ꯑꯍꯨꯝꯁꯤꯒꯤ ꯃꯇꯦꯛ ꯈꯔ ꯍꯥꯏꯇꯥꯔꯦ, ꯁꯤꯗ ꯁꯔꯀꯥꯔꯅ ꯑꯝꯇꯪ ꯃꯤꯠꯌꯦꯡ ꯆꯪꯕꯤꯔꯒ ꯈꯤꯇꯪ ꯒꯥꯔꯤꯁꯤꯡ ꯆꯠꯄ ꯌꯥꯅꯕ, ꯄ꯭ꯔꯣꯀꯦꯟꯅꯕꯨ ꯏꯟꯕꯗ ꯆꯠꯇ꯭ꯔꯕ ꯖꯒꯥꯁꯦ, ꯁꯤ ꯈꯤꯇꯪ ꯁꯦꯝꯖꯤꯟꯕꯤꯔꯒꯗꯤ ꯗ꯭ꯔꯥꯏꯚꯔꯁꯤꯡꯁꯤ ꯍꯦꯟꯅ ꯈꯨꯗꯣꯡꯊꯤꯕꯗꯒꯤꯁꯨ ꯉꯥꯛꯊꯣꯛꯄ ꯉꯝꯒꯅꯤ꯫ ꯑꯗꯒꯤ ꯃꯅꯤꯄꯨꯔꯗ ꯆꯦꯡꯒꯤ ꯄ꯭ꯔꯣꯕ꯭ꯂꯦꯝ ꯑꯣꯏꯔꯣ, ꯒ꯭ꯌꯥꯁꯀꯤ ꯄ꯭ꯔꯣꯕ꯭ꯂꯦꯝ ꯑꯣꯏꯔꯣ, ꯊꯥꯎꯒꯤ ꯄ꯭ꯔꯣꯕ꯭ꯂꯦꯝ ꯑꯣꯏꯔꯣ, ꯃꯥꯌꯣꯛꯅꯔꯤꯕ ꯏꯝꯐꯥꯜꯗ, ꯃꯅꯤꯄꯨꯔꯒꯤ ꯖꯒꯥ ꯑꯇꯩ ꯑꯇꯣꯞꯄ ꯗꯤꯁꯇ꯭ꯔꯤꯛꯁꯤꯡꯗ ꯃꯥꯌꯣꯛꯅꯔꯤꯁꯦ ꯈꯤꯇꯪꯗꯁꯨ ꯍꯟꯊꯕ ꯉꯝꯒꯅꯤ ꯍꯥꯏꯕꯒꯤ ꯋꯥꯈꯜꯂꯣꯟꯗꯨꯗ ꯂꯤꯁꯤꯄ꯭ꯔꯤꯌꯥꯕꯨ ꯀꯧꯕꯤꯔꯛꯄꯅꯤ꯫ ꯃꯐꯝꯁꯤꯗ ꯂꯤꯁꯤꯄ꯭ꯔꯤꯌꯥꯅꯁꯨ ꯃꯅꯤꯄꯨꯔꯒꯤ ꯊꯋꯥꯏ ꯄꯨꯔꯤꯕ ꯍꯥꯏꯇꯥꯔꯦ, ꯑꯩꯈꯣꯏꯒꯤ ꯏꯆꯤꯟ ꯏꯅꯥꯎ ꯇ꯭ꯔꯛ ꯗ꯭ꯔꯥꯏꯚꯔꯁꯤꯡꯁꯤꯒꯤ ꯑꯋꯥ ꯅꯨꯡꯉꯥꯏꯁꯤ ꯁꯤꯌꯔ ꯇꯧꯕ ꯂꯥꯛꯄꯅꯤ꯫ ꯊꯥꯒꯠꯆꯔꯤ ꯄꯨꯝꯅꯃꯛꯄꯨꯁꯨ꯫ ꯃꯌꯥꯝ ꯍꯥꯏꯔꯤꯕ ꯃꯈꯣꯏꯒꯤ ꯈꯣꯟꯖꯦꯜ, ꯚꯣꯏꯁ ꯑꯁꯤ ꯑꯩꯈꯣꯏ ꯁꯔꯀꯥꯔꯅꯁꯨ ꯇꯥꯕ ꯑꯣꯏꯁꯅꯨ ꯍꯥꯏꯕ ꯋꯥꯐꯝꯁꯤ ꯊꯝꯖꯔꯒ ꯂꯣꯏꯁꯤꯟꯖꯒꯦ꯫ Thank you.